ꯁꯨꯃꯥꯡꯁꯤꯁꯨꯅꯦ ꯑꯩ ꯁꯤꯠꯇ꯭ꯔꯕꯅꯤꯅ ꯀꯅꯥꯝꯇꯅ ꯁꯤꯠꯀꯅꯤ ꯍꯥꯏꯕ ꯈꯪꯗꯦ꯫ ꯀꯔꯤ ꯇꯧꯔꯕꯒꯦꯅꯦ ꯃꯃꯥ? ꯅꯣꯡꯉꯥꯟꯕꯒ ꯅꯪꯅ ꯃꯨꯔꯨꯝ ꯃꯨꯔꯨꯝ ꯁꯣꯜꯂꯤꯗꯨꯕꯣ? ꯀꯔꯤ ꯑꯣꯏꯅꯤ ꯍꯥꯏꯒꯦ? ꯁꯨꯃꯥꯡꯗ ꯆꯥꯏꯔꯤꯕ ꯃꯌꯥꯝꯁꯦ ꯍꯅꯨꯕꯤ ꯈ꯭ꯋꯥꯡ ꯀꯣꯟꯕꯤ ꯑꯩ ꯅꯠꯇꯅꯅꯦ ꯀꯅꯥꯝꯇꯅ ꯁꯤꯠꯅꯕꯒꯤ ꯂꯩꯇꯦ, ꯈꯪꯉꯕ꯭ꯔꯣ? ꯑꯗꯨ ꯑꯣꯏꯔꯒꯅ ꯅꯃꯧ ꯅꯨꯄꯤ ꯑꯍꯟꯗꯣ ꯍꯧꯖꯤꯛ ꯐꯥꯎꯕ ꯇꯨꯝꯗꯨꯅ ꯂꯩꯔꯤꯕꯗꯣ ꯍꯧꯗꯣꯛꯇꯨꯅ ꯊꯕꯛꯇꯣ ꯁꯨꯍꯜꯂꯨ ꯌꯥꯗ꯭ꯔꯣ? ꯃꯁꯥꯅꯅꯦ ꯁꯨꯅꯤ ꯍꯥꯏꯕ ꯈꯪꯗ꯭ꯔꯕꯗꯤꯅꯦ ꯍꯧꯗꯣꯛꯇꯨꯅ ꯃꯤꯗꯣ ꯁꯤꯖꯤꯟꯅꯒꯗꯕꯅꯤ꯫ ꯃꯅꯦꯝ ꯁꯥꯕꯤ ꯍꯥꯏꯕꯁꯤꯗꯤ ꯃꯃꯧ ꯅꯨꯄꯤꯗꯨꯕꯨ ꯑꯆꯨꯝꯕ ꯂꯝꯕꯤꯗ ꯇꯥꯛꯄꯤꯒꯗꯕꯅꯤ꯫ ꯀꯔꯤ ꯀꯥꯟꯅꯕꯅꯣꯗ ꯏꯁꯥꯒꯤ ꯏꯆꯥ ꯐꯥꯎꯕ ꯋꯥꯔꯛꯄ ꯉꯝꯗꯕ ꯑꯩꯅ ꯏꯃꯧ ꯅꯨꯄꯤꯗꯣ ꯀꯃꯥꯏꯅ ꯋꯥꯔꯛꯎꯗꯣꯏꯅꯣ? ꯑꯩꯅꯦ ꯃꯤꯒ ꯈꯟꯅꯕ ꯇꯜꯂꯤ ꯃꯣꯏ ꯕꯕꯥ꯫ ꯃꯤꯒ ꯈꯟꯅꯗꯒꯤ ꯁꯔꯨꯛꯄꯨꯗꯤꯅꯦ ꯊꯕꯛꯁꯦ ꯇꯨꯃꯤꯟꯅ ꯏꯊꯟꯇꯅ ꯁꯨꯕꯅ ꯐꯩꯌꯦ, ꯈꯪꯉꯕ꯭ꯔꯣ? ꯑꯗꯨ ꯑꯣꯏꯔꯒꯅ ꯇꯨꯃꯤꯟꯅ ꯁꯨꯔꯣꯗꯅ, ꯀꯔꯤꯒꯤꯗꯤ ꯃꯨꯔꯨꯝ ꯃꯨꯔꯨꯝ ꯁꯣꯟꯗꯨꯅ ꯉꯥꯡꯉꯤ? ꯇꯥꯅꯤꯡꯗꯦꯅꯦ꯫ ꯇꯥꯅꯤꯡꯉꯣꯏꯌꯦ꯫ ꯑꯩꯅꯅꯦ ꯉꯥꯡꯕ ꯑꯃꯠꯇ ꯃꯣꯏ ꯕꯕꯥꯗꯤ ꯇꯥꯅꯤꯡꯉꯣꯏꯌꯦ꯫ ꯏꯃꯧ ꯅꯨꯄꯤ ꯃꯍꯥꯔꯥꯅꯤꯁꯦ ꯍꯧꯖꯤꯛꯇꯃꯛ ꯍꯧꯒꯠꯂꯛꯏ꯫ ꯀꯩꯅꯣ ꯏꯃꯥꯅ ꯇꯧꯕꯤꯔꯤꯗꯨꯕꯣ? ꯇꯨꯝ ꯍꯧꯒꯠꯂꯛꯄꯒ ꯁꯨꯝꯖꯤꯠ ꯑꯃ ꯄꯥꯏꯔ ꯁꯨꯃꯥꯡ ꯃꯌꯥꯏꯁꯦ ꯂꯦꯞꯇꯨꯅ ꯂꯩꯔꯤꯗꯨꯕꯨ ꯗꯥꯎꯒ ꯑꯃꯠꯇ ꯌꯥꯔꯔꯣꯏ ꯍꯥꯏꯁꯤꯅꯤ꯫ ꯀꯔꯤ ꯊꯣꯛꯑꯦꯅꯕꯨ ꯇꯧꯖ ꯁꯥꯔꯤꯕ ꯈꯪꯗꯦꯅꯦ꯫ ꯇꯧꯒꯦ ꯍꯥꯏꯅꯕꯨ ꯇꯧꯔꯤꯕ꯭ꯔꯣ ꯏꯃꯥꯒꯤꯗꯨꯕꯨ? ꯏꯍꯦ, ꯏꯕꯦꯝꯃ ꯍꯧꯒꯠꯂꯦ ꯍꯥꯏꯕꯗꯤ ꯏꯃꯥꯗꯤ ꯈꯪꯍꯧꯗ꯭ꯔꯦꯅꯦꯍꯦ꯫ ꯑꯗꯨꯅ ꯇꯧꯕꯅꯤꯗ꯫ ꯁꯥꯎꯅꯨ, ꯁꯥꯎꯅꯨ꯫ ꯍꯌꯦꯡꯗꯒꯤꯗꯤꯅꯦ ꯏꯃꯧ ꯅꯨꯄꯤ ꯍꯧꯒꯠꯂꯛꯑꯦ ꯈꯪꯕꯒꯅꯦ ꯏꯃꯥ ꯁꯨꯝꯖꯤꯠꯁꯦ ꯄꯨꯗꯨꯅꯅꯦ ꯃꯅꯤꯡꯗ ꯊꯝꯃꯨꯔꯒꯦ꯫ ꯁꯥꯎꯅꯨꯀꯣ, ꯏꯃꯥꯅꯦ ꯈꯪꯍꯧꯗꯔꯦꯍꯦ꯫ ꯑꯗꯣ ꯉꯔꯥꯡ ꯑꯍꯤꯡ ꯆꯨꯞꯄ ꯑꯃ ꯑꯕꯨꯡꯉꯣꯗꯤ ꯍꯜꯂꯛꯇꯦ꯫ ꯅꯪꯕꯨ ꯃꯥ ꯃꯐꯝ ꯀꯗꯥꯏꯗ ꯂꯩꯕꯒꯦ ꯅꯪ ꯈꯪꯕ꯭ꯔꯣ? ꯏꯃꯥ, ꯅꯪꯅꯅꯦ ꯃꯣꯔꯅꯤꯡ ꯋꯥꯛ ꯆꯠꯄꯗꯅꯦ ꯑꯕꯨꯡꯉꯣꯗꯣ ꯁꯣꯔꯣꯛ ꯂꯝꯖꯥꯎꯗꯒ ꯇꯥꯗꯨꯅ ꯂꯩꯔꯕ꯭ꯔꯥ ꯍꯥꯏꯅ ꯈꯔ ꯌꯦꯡꯉꯨ ꯏꯆꯥꯁꯤꯗꯤ꯫ ꯀꯔꯝ ꯇꯧꯅꯤ? ꯅꯪ ꯑꯩꯒꯤ ꯏꯔꯥꯏꯕꯛꯇ ꯊꯣꯛꯂꯕꯅꯤꯅꯅꯦ ꯂꯪꯊꯣꯛꯄꯁꯨ ꯌꯥꯗꯦꯗꯣ꯫ ꯈꯪꯉꯕ꯭ꯔꯥ ꯏꯕꯦꯝꯃ? ꯃꯊꯧ ꯃꯋꯥ ꯂꯩꯇꯉꯩ ꯍꯦꯛ ꯋꯥꯕꯤꯔꯗꯅ꯫ ꯑꯣꯟꯊꯣꯛꯅꯅꯦ ꯍꯩꯅꯈꯤꯗ꯭ꯔꯦ ꯅꯣꯡꯉꯥꯜꯂꯛꯄꯁꯤꯒꯅꯦ ꯇꯥꯅꯤꯡꯗꯕꯅ꯫ ꯃꯋꯥꯁꯦ ꯍꯜꯂꯛꯇꯦ ꯍꯥꯏꯕꯒꯤ ꯑꯋꯥꯕꯁꯨ ꯎꯗꯦ ꯇꯧꯔꯤꯕ ꯃꯧ ꯑꯁꯤꯅ꯫ ꯃꯥꯒꯤ ꯑꯁꯤꯒꯨꯝꯕ ꯃꯇꯧ ꯑꯁꯤꯒꯅꯤ ꯏꯆꯥ ꯅꯤꯄꯥꯁꯦ ꯑꯃꯨꯛꯀ ꯍꯟꯅꯅꯦ ꯉꯥꯎꯔꯕ ꯖꯥꯠꯅꯤꯅꯦ ꯇꯧꯔꯤꯁꯦ꯫ ꯈꯪꯗꯦꯗ, ꯑꯩꯒꯤ ꯏꯔꯥꯏꯕꯛꯁꯦ ꯀꯔꯝ ꯊꯣꯛꯑꯒꯗꯕ꯫ ꯍꯣꯏ ꯕꯕꯥ, ꯆꯥꯗꯣ ꯊꯛꯎ ꯊꯛꯎ꯫ ꯅꯃꯧ ꯅꯨꯄꯤꯅꯅꯦ ꯂꯣꯟꯕ ꯉꯥꯏꯔꯕꯗꯤꯅꯦ ꯉꯁꯤ ꯍꯌꯦꯡꯒꯤ ꯊꯛꯄ ꯐꯪꯉꯔꯣꯏ꯫ ꯑꯩꯅꯅꯦ ꯏꯔꯨꯖꯅ ꯆꯪꯗꯨꯅ ꯉꯁꯥꯏꯅ ꯆꯥꯗꯣ ꯂꯣꯜꯂꯕꯅꯤ, ꯊꯛꯎ ꯊꯛꯎ꯫ ꯈꯪꯗꯦꯅꯦ, ꯏꯃꯧ ꯅꯨꯄꯤ ꯑꯍꯟ ꯑꯁꯤꯅ ꯇꯧꯗꯣꯔꯤꯕ ꯃꯇꯧ ꯑꯁꯦ ꯑꯣꯟꯊꯣꯛꯅꯁꯨ ꯂꯨꯈꯔꯦ꯫ ꯃꯋꯥ ꯑꯃꯒꯤ ꯁꯛꯇꯥꯃꯛꯅꯦ꯫ ꯑꯗꯣ ꯏꯕꯨꯡ ꯑꯆꯧꯕꯗꯨꯕꯨ ꯉꯔꯥꯡ ꯑꯍꯤꯡ ꯆꯨꯞꯄ ꯑꯃ ꯍꯜꯂꯛꯇꯦ, ꯅꯪꯕꯨ ꯀꯗꯥꯏꯗ ꯂꯩꯒꯦ, ꯃꯥꯕꯨ ꯈꯪꯕ꯭ꯔꯣ? ꯈꯪꯉꯨꯗꯨꯅꯁꯨ ꯀꯔꯤ ꯀꯥꯟꯅꯗꯣꯏꯅꯣ? ꯅꯍꯥꯟꯁꯨ ꯃꯥꯡꯈ꯭ꯔꯦꯅ ꯀꯣꯏꯊꯤ ꯊꯤꯅꯔꯒ ꯃꯥꯡꯒꯣꯜꯂꯩꯒꯤ ꯌꯨꯝꯗ ꯂꯩꯔꯝꯕꯗ ꯃꯥꯡꯒꯣꯜꯂꯩꯗꯨꯅ ꯀꯌꯥ ꯊꯤꯅ ꯉꯥꯡꯉꯛꯈꯔꯦ꯫ ꯏꯀꯥꯏꯕꯅ꯫ ꯑꯗꯨꯗꯨꯅ ꯁꯥꯎꯅꯤꯡꯗꯨꯅ ꯑꯩꯁꯨꯅꯦ ꯊꯤꯗ꯭ꯔꯕꯅꯤ꯫ ꯉꯔꯥꯡꯗꯤ ꯇꯣꯝꯕꯗ ꯑꯩꯅ ꯈꯔ ꯆꯠꯂꯒ ꯊꯤꯔꯨꯆꯣ ꯍꯥꯏꯕ, ꯇꯣꯝꯕꯁꯨꯅꯦ ꯃꯌꯥꯝꯕꯗꯨꯒꯤ ꯃꯇꯧꯗꯨꯒꯅꯦ ꯁꯥꯎꯅꯤꯡꯂꯕ ꯀꯩꯅꯣ, ꯌꯥꯗꯦ, ꯑꯩ ꯑꯣꯏꯅ ꯊꯤꯔꯨꯆꯣꯌꯦ꯫ ꯏꯃꯤꯠ ꯏꯅꯥ ꯐꯠꯇ꯭ꯔꯕ ꯑꯩꯅ ꯅꯨꯃꯤꯗꯥꯡꯗꯣ ꯀꯗꯥꯏꯗ ꯆꯠꯇꯨꯅ ꯃꯥꯕꯨ ꯊꯤꯒꯗꯧꯔꯤꯕꯅꯣ? ꯅꯋꯥ ꯂꯧꯗꯦ, ꯅꯋꯥ ꯁꯨꯡꯂꯧ ꯍꯦꯛ ꯂꯧꯗꯦ꯫ ꯃꯤ ꯎꯁꯤꯠꯇꯕ ꯁꯥꯔꯗꯅ, ꯄꯩꯁꯥ ꯄꯥꯏꯔꯦꯅ ꯃꯤ ꯎꯁꯤꯠꯇꯕ ꯁꯥꯔꯗꯅ ꯇꯧꯔꯛꯀꯅꯨꯀꯣ ꯑꯩꯉꯣꯟꯗ ꯑꯗꯨꯒꯨꯝꯕ ꯎꯁꯤꯠꯇꯕꯗꯣ꯫ ꯀꯌꯥꯗ ꯃꯊꯣꯡ ꯆꯥꯗ꯭ꯔꯦ ꯏꯆꯥꯅꯣ ꯌꯦꯡꯉꯨꯅꯦꯍꯦ꯫ ꯁꯣꯔꯣꯛ ꯂꯝꯖꯥꯎꯁꯤꯒ ꯂꯥꯎ ꯂꯥꯎꯗꯨꯅ ꯂꯥꯛꯂꯤꯕꯁꯦ꯫ ꯑꯩꯈꯣꯏꯒꯤ ꯏꯖꯠꯁꯦ ꯀꯔꯤꯝꯇ ꯎꯗꯕꯅꯤꯅꯦ ꯃꯁꯤꯒꯤ ꯑꯉꯥꯡ ꯑꯁꯤꯅ ꯇꯧꯔꯤꯕꯁꯦ꯫ ꯌꯨꯒꯤ ꯅꯤꯁꯥꯁꯦ ꯍꯟꯗ꯭ꯔꯤꯕ꯭ꯔꯥ ꯀꯩꯅꯣ ꯈꯪꯗꯦꯅꯦ꯫ ꯑꯦ, ꯀꯅꯥꯅꯣ ꯍꯧꯖꯤꯛꯇ ꯑꯩꯉꯣꯟꯗ ꯏꯜꯂꯝꯂꯤꯕꯗꯣ ꯀꯅꯥꯅꯣ? ꯃꯤ ꯎꯁꯤꯠꯇꯕ ꯁꯥꯔꯗꯅ ꯌꯦꯡꯅꯁꯤꯔꯣ? ꯑꯦ, ꯑꯦ, ꯇꯧꯔꯤꯁꯦ ꯌꯦꯡꯉꯨꯅꯦ꯫ ꯃꯁꯤꯒꯤ ꯑꯉꯥꯡ ꯑꯁꯤꯅ ꯇꯧꯔꯤꯕ ꯃꯇꯧꯁꯤ ꯌꯦꯡꯉꯨꯅꯦ꯫ ꯄꯂꯦꯝ ꯄꯟꯊꯧ ꯑꯅꯤꯗꯤ ꯅꯆꯥ ꯑꯩ ꯂꯩꯕ ꯂꯩꯇꯕ ꯀꯔꯤꯁꯨ ꯑꯋꯥꯕ ꯂꯩꯇꯦ ꯅꯠꯇ꯭ꯔꯥ? ꯑꯗꯨꯅꯕꯨ ꯅꯣꯡꯉꯥꯟꯕꯒ ꯆꯥ ꯀꯥꯞ ꯍꯥꯎꯅ ꯂꯣꯟꯗꯨꯅ ꯋꯥꯔꯤ ꯋꯥꯇꯥꯏ ꯁꯥꯟꯅꯗꯨꯅ ꯂꯩꯔꯤꯕꯗꯨꯅꯤꯗꯅ꯫ ꯃꯃꯣꯟꯁꯦ ꯀꯌꯥꯗ ꯐꯠꯇ꯭ꯔꯤꯕ ꯑꯉꯥꯡꯅꯣ ꯌꯦꯡꯉꯨꯅꯦ꯫ ꯃꯄꯥ ꯃꯃꯥ ꯑꯩꯈꯣꯏꯅ ꯋꯥꯗꯅ ꯀꯅꯥꯅ ꯋꯥꯒꯗꯧꯔꯤꯕꯅꯣꯅꯦ? ꯏꯋꯥ ꯂꯧꯕꯤꯗꯕ ꯏꯕꯨꯡꯉꯣ, ꯑꯣꯖꯥꯕꯨ ꯉꯔꯥꯡ ꯑꯍꯤꯡ ꯆꯨꯞꯄ ꯑꯃ ꯀꯗꯥꯏꯗ ꯌꯥꯔꯦꯛꯎꯕꯒꯦ? ꯀꯅꯥꯒꯤ ꯃꯌꯨꯝꯗ ꯆꯥꯛ ꯆꯥꯔꯨꯕꯒꯦꯅꯦꯍꯦ? ꯅꯪꯅꯅꯦ ꯂꯝ ꯍꯦꯟꯕꯁꯦ ꯑꯣꯟꯊꯣꯛꯅꯁꯨ ꯍꯦꯜꯂꯤꯗꯀꯣ ꯏꯕꯨꯡꯉꯣ꯫ ꯑꯗꯨꯝꯅꯗꯤ ꯍꯥꯏꯅꯨꯗ ꯏꯃꯥ, ꯑꯩꯅꯅꯦ ꯄꯩꯁꯥ ꯄꯥꯏꯗꯨꯅ ꯂꯝ ꯍꯦꯜꯂꯝꯂꯕꯗꯤꯅꯦ, ꯏꯃꯥꯅ ꯀꯣꯏꯊꯤ ꯊꯤꯒꯗꯕꯅꯤ꯫ ꯄꯩꯁꯥ ꯊꯣꯛꯇꯕ ꯑꯩꯗꯤ ꯁꯤꯔꯁꯨ ꯐꯔꯦ, ꯆꯪꯉꯁꯨ ꯐꯔꯦ꯫ ꯑꯁꯨꯝꯅ ꯂꯩꯈ꯭ꯔꯕꯅꯤꯅꯦ ꯏꯃꯥꯒꯤ ꯋꯥꯈꯜꯗ꯫ ꯅꯠꯇ꯭ꯔꯅꯦ ꯏꯃꯥ? ꯑꯩ ꯂꯣꯏꯅ ꯈꯪꯉꯤꯅꯦ꯫ ꯏꯃꯥꯅ ꯑꯩꯒꯤ ꯃꯔꯝꯗ ꯀꯔꯤ ꯈꯜꯂꯤ, ꯀꯔꯤ ꯈꯟꯗꯦ ꯍꯥꯏꯕꯗꯨ ꯑꯩ ꯂꯣꯏ ꯈꯪꯉꯤ ꯏꯃꯧ꯫ ꯀꯌꯥꯗ ꯃꯕꯨꯛ ꯐꯠꯇ꯭ꯔꯤꯕ ꯑꯉꯥꯡꯅꯣꯅꯦꯍꯦ꯫ ꯍꯩ, ꯅꯪꯒ ꯃꯥꯟꯅꯅ ꯀꯥꯟꯅꯗꯦ꯫ ꯆꯠꯂꯣ, ꯆꯠꯂꯣ꯫ ꯅꯁꯥꯗꯣ ꯃꯅꯝ ꯅꯝꯊꯤꯔꯦ꯫ ꯏꯔꯨꯖ ꯃꯥꯏꯊꯖꯅꯅꯦ ꯆꯥꯛ ꯏꯁꯤꯡ ꯆꯥꯅꯕꯒꯤ ꯇꯧꯔꯣ, ꯆꯠꯂꯣ꯫ ꯀꯔꯤ ꯀꯥꯟꯅꯗꯅ꯫ ꯇꯣꯝꯕ ꯑꯁꯤꯁꯨ ꯍꯧꯒꯠꯇ꯭ꯔꯤ ꯃꯥꯜꯂꯦꯅꯦ꯫ ꯍꯥꯏ ꯇꯣꯝꯕ, ꯃꯩꯊꯥꯕ, ꯍꯧꯒꯠꯂꯨ꯫ ꯑꯍꯤꯡ ꯆꯨꯞꯄ ꯑꯃ ꯐꯣꯟꯗ ꯃꯨꯔꯨꯝ ꯃꯨꯔꯨꯝ ꯁꯣꯜꯂꯒ ꯍꯧꯖꯤꯛꯅ ꯇꯨꯝꯗꯨꯅ ꯂꯩꯔꯤꯕ꯭ꯔꯥ? ꯏꯁ, ꯑꯩꯈꯣꯏꯒꯤ ꯏꯃꯥꯒꯤ ꯍꯧꯔꯦ ꯅꯣꯡꯉꯥꯟꯕꯒꯅꯦ ꯔꯦꯗꯤꯑꯣ ꯈꯣꯡꯕꯁꯦ꯫ ꯑꯣꯟꯊꯣꯛꯅꯅꯦ ꯇꯥꯅꯤꯡꯈꯤꯗ꯭ꯔꯦ꯫ ꯀꯔꯤꯗ ꯉꯥꯡꯅꯤꯡꯉꯤꯅꯣ ꯈꯪꯗꯦ꯫ ꯏꯁꯥꯅ ꯈꯪꯅ ꯑꯗꯨꯝ ꯍꯧꯒꯠꯀꯗꯒꯁꯦꯅꯦ꯫ ꯃꯁꯤꯒꯤꯅꯦ ꯏꯃꯥꯁꯤꯗꯤ꯫ ꯍꯧꯒꯠꯂꯨꯅꯦꯍꯦ, ꯍꯧꯒꯠꯂꯨꯅꯦ ꯅꯣꯏꯕꯣ꯫ ꯃꯤ ꯑꯣꯏꯔꯔꯣꯏꯅꯦꯍꯦ, ꯃꯤꯅ ꯍꯧꯒꯠꯂ ꯍꯧꯒꯠꯂꯒ ꯍꯧꯒꯠꯄ ꯅꯣꯏꯕꯣ꯫ ꯅꯃꯥꯏꯗꯨꯕꯨ ꯏꯀꯥꯏꯗꯔꯅꯦꯍꯦ? ꯅꯌꯥꯝꯕ ꯑꯃꯁꯨ ꯌꯨ ꯉꯥꯎꯗꯨꯅ ꯀꯣꯏꯂꯥꯎ ꯂꯥꯎꯗꯨꯅ ꯁꯨꯃꯥꯡꯁꯤꯗ ꯂꯩꯔꯤꯕꯁꯦ ꯎꯔꯤꯕꯔꯅꯦ ꯅꯣꯏꯕꯨ? ꯃꯣꯔꯣꯛꯀꯤ ꯏꯁꯤꯡꯁꯤꯅꯅꯦ ꯑꯩ ꯅꯠꯇ꯭ꯔꯗꯤ ꯀꯅꯥꯝꯇꯅ ꯆꯥꯏꯅꯤ ꯍꯥꯏꯕ ꯈꯪꯗꯦ꯫ ꯏꯃꯥ, ꯇꯣꯝꯕꯅꯅꯦ ꯐꯣꯟ ꯇꯧꯔꯛꯏꯕ, ꯅꯨꯄꯤ ꯑꯃ ꯆꯦꯜꯂꯦ꯫ ꯍꯥ? ꯀꯔꯤꯅꯣꯅꯦ ꯍꯥꯏꯁꯤꯕꯣ? ꯉꯔꯥꯡꯇ ꯑꯩꯅ ꯊꯤꯅ ꯆꯩꯔꯝꯃꯤ, ꯑꯗꯨꯒ ꯀꯔꯤꯒꯤꯅꯣ ꯃꯥꯅ ꯑꯁꯨꯌꯥꯝ ꯅꯪꯗꯅ ꯅꯨꯄꯤ ꯆꯦꯟꯁꯤꯜꯂꯛꯏꯕꯁꯤꯅ? ꯃꯊꯨꯟꯗ ꯃꯣꯔꯣꯛ ꯃꯔꯨ ꯑꯃꯠꯇꯁꯨ ꯄꯛꯇꯕ ꯃꯥꯅ ꯅꯨꯄꯤꯗꯣ ꯀꯔꯤ ꯄꯤꯖꯔꯒ ꯊꯥꯛꯀꯅꯤ ꯍꯥꯏꯒꯦ? ꯑꯣꯟꯊꯣꯛꯅꯁꯨ ꯒ꯭ꯌꯥꯟ ꯇꯥꯗꯦꯗꯀꯣ ꯑꯩꯒꯤ ꯏꯆꯥꯁꯤꯡꯁꯦ꯫ ꯏꯍꯦ, ꯅꯣꯡꯁꯦ ꯉꯥꯟꯕ ꯐꯅ ꯀꯨꯏꯔ ꯃꯥꯅꯦꯅꯦꯍꯦ꯫ ꯑꯩꯁꯨꯅꯦ ꯐꯅ ꯁꯥꯡꯅ ꯇꯨꯝꯊꯧꯔꯦ꯫ ꯋꯥꯕꯅꯁꯨ ꯂꯣꯏꯔꯦꯗꯤ꯫ ꯃꯄꯥ ꯀꯅꯥꯒꯤ ꯃꯤꯅꯥꯏꯅꯣꯗꯤ ꯑꯁꯨꯛ ꯋꯥꯅ ꯑꯩꯅ ꯁꯨꯒꯗꯧꯔꯤꯕꯅꯣ? ꯃꯧ ꯑꯅꯧꯕꯤꯗꯨꯅ ꯊꯕꯛ ꯁꯨꯔꯝꯒꯗ꯭ꯔꯥ ꯁꯨꯔꯝꯃꯣꯏꯗ꯭ꯔꯥ ꯈꯪꯗꯦꯅꯦ ꯇꯧꯔꯤꯕꯁꯦ꯫ ꯀꯔꯝꯕ ꯃꯑꯣꯡꯒꯤ ꯃꯧ ꯑꯣꯏꯔꯤꯕ? ꯍꯩꯃꯥ, ꯁꯨꯃꯥꯡꯒꯁꯦ ꯄꯨꯝꯂꯪ ꯂꯪꯉꯤꯅꯦ ꯇꯧꯔꯤꯁꯦ꯫ ꯑꯩꯕꯨ ꯌꯨꯝꯒ ꯑꯣꯟꯅꯅꯒ ꯆꯪꯂꯛꯂꯕ ꯖꯥꯠꯂ? ꯃꯪꯂꯥꯔ ꯀꯔꯤꯅꯣ? ꯏꯃꯥ, ꯆꯤꯟ ꯈꯥꯗꯣ ꯇꯦꯡꯊꯣꯛꯄꯤꯔꯨꯔꯣ꯫ ꯆꯥ ꯂꯣꯟꯗꯨꯅ ꯂꯣꯏꯔꯦ, ꯆꯥ ꯊꯛꯅꯕꯒꯤ ꯏꯃꯥ꯫ ꯀꯔꯤꯅꯣꯅꯦꯍꯦ, ꯀꯨꯏꯔꯦꯗ ꯏꯃꯧ ꯅꯨꯄꯤꯅ ꯂꯣꯟꯕ ꯆꯥꯒ ꯊꯛꯇꯕ ꯑꯩꯕꯨ ꯃꯪꯂ ꯀꯔꯤꯅꯣ? ꯏꯃꯧ ꯅꯨꯄꯤꯁꯦ ꯊꯕꯛꯇꯤ ꯐꯕ ꯃꯥꯜꯂꯤ꯫ ꯁꯤꯔꯦꯍꯦ, ꯁꯥꯎꯅꯤꯡꯈ꯭ꯔꯦꯗ꯫ ꯍꯦ, ꯏꯕꯦꯝꯍꯟ, ꯀꯔꯤꯅꯣꯅꯦꯍꯦ, ꯌꯦꯡꯉ ꯌꯦꯡꯉ ꯆꯠꯂꯨꯅꯦ ꯅꯪꯕꯣ꯫ ꯏꯃꯥ, ꯀꯔꯤ ꯑꯋꯥꯠ ꯑꯄꯥ ꯍꯥꯞꯆꯔꯛꯈꯣꯒꯦ? ꯌꯥꯔꯦ, ꯌꯥꯔꯦ, ꯅꯄꯥꯗꯣ ꯃꯥꯗꯤ ꯆꯥꯈ꯭ꯔꯕ꯭ꯔꯥ ꯅꯠꯇ꯭ꯔꯣ ꯆꯥꯛꯇꯣ? ꯄꯥꯕꯗꯤ ꯆꯥꯈ꯭ꯔꯦ꯫ ꯃꯥꯗꯤ ꯉꯁꯥꯏꯅ ꯆꯥꯗꯨꯅ ꯍꯧꯒꯠꯈ꯭ꯔꯦ, ꯏꯃꯥ꯫ ꯌꯥꯔꯦ, ꯌꯥꯔꯦ, ꯑꯩꯁꯨꯅꯦ ꯂꯣꯏꯅ ꯑꯣꯛꯑꯦ꯫ ꯅꯪꯁꯨ ꯆꯥꯛꯇꯣ ꯁꯥꯔꯤꯉꯩꯗ ꯆꯥꯔꯣꯗꯅ꯫ ꯅꯪ ꯈꯪꯒꯅꯤ, ꯇꯨꯍꯟꯕꯒꯤ ꯅꯪ ꯉꯁꯤꯗꯤ ꯈꯪꯒꯅꯤ ꯅꯪ꯫ ꯆꯥꯔꯣꯏ ꯆꯥꯛꯀ ꯑꯃꯠꯇ꯫ ꯀꯔꯤꯅꯣꯅꯦ ꯏꯕꯦꯝꯍꯟ, ꯆꯥꯛꯇꯨꯕꯨ ꯑꯗꯨꯝ ꯂꯪꯈꯥꯏꯗꯨꯕꯨ ꯇꯧꯍꯩꯗꯦꯅꯦ ꯅꯪꯕꯨ꯫ ꯀꯔꯤꯅꯣ ꯅꯪꯅ ꯇꯧꯔꯤꯗꯨꯕꯨ? ꯑꯩ ꯂꯣꯏ ꯈꯪꯉꯤ꯫ ꯏꯃꯥꯒꯅꯦ ꯃꯧ ꯑꯅꯧꯕꯤꯁꯤꯒ ꯃꯥꯟꯅꯔꯒꯅꯦ ꯑꯩꯁꯦ ꯑꯉꯥꯎꯕꯁꯤꯡꯗꯒꯤ ꯇꯧꯔꯤꯕꯅꯤ꯫ ꯑꯩ ꯂꯣꯏ ꯈꯪꯉꯤ꯫ ꯑꯩꯒꯤ ꯏꯟꯁꯥꯡ ꯑꯁꯤꯒ ꯊꯨꯝ ꯇꯤꯡꯈꯠꯇꯅ ꯊꯥꯛꯆꯤꯜꯂꯒ ꯆꯥꯕ ꯌꯥꯗꯅꯕ ꯍꯥꯏꯅ ꯅꯃꯧ ꯅꯨꯄꯤ ꯑꯇꯣꯝꯕꯤꯁꯤꯅ ꯇꯧꯔꯤꯕꯗꯣ ꯑꯩ ꯂꯣꯏꯅ ꯈꯪꯉꯤ꯫ ꯀꯔꯤꯒꯤꯅꯣ ꯏꯆꯦꯃꯟ ꯑꯗꯨꯝꯅ ꯇꯧꯔꯤꯕꯗꯤ? ꯃꯁꯤꯒꯤ ꯕꯦꯕꯥꯔ ꯂꯩꯇꯕꯤ ꯃꯧꯁꯦ ꯉꯁꯤꯗꯤ ꯃꯁꯛ ꯈꯪꯍꯟꯕ ꯇꯥꯔꯦꯗꯅ꯫ ꯅꯪ ꯈꯪꯉꯕ꯭ꯔꯥ ꯅꯪ? ꯍꯌꯦꯡꯈꯩ ꯑꯗꯨꯝꯅ ꯆꯥꯛ ꯂꯪꯈꯥꯏꯈꯤꯗ꯭ꯔꯥ ꯅꯪ, ꯍꯥ? ꯊꯕꯛ ꯁꯨꯅꯤꯡꯗꯕꯤ, ꯃꯅꯦꯝ ꯃꯀꯨ ꯁꯦꯕꯥ ꯇꯧꯅꯤꯡꯗꯕꯤ, ꯈꯪꯉꯕ ꯅꯪ? ꯏꯇꯤꯛ ꯈꯪꯉꯕ ꯅꯪ? ꯀꯔꯤꯅꯣꯅꯦꯍꯦ, ꯀ꯭ꯔꯤꯁꯅꯅ ꯒꯣꯕꯔꯙꯣꯟ ꯆꯤꯡ ꯊꯥꯡꯒꯠꯄꯗꯧꯅ ꯊꯥꯡꯒꯠꯈ꯭ꯔꯦꯅꯦ ꯃꯁꯦ ꯃꯟꯁꯤꯕꯣ꯫ ꯍꯥꯏ, ꯏꯕꯦꯝꯇꯣꯟ, ꯅꯆꯦ ꯃꯟꯗꯣ ꯃꯈ꯭ꯋꯥꯡ ꯅꯥꯕ ꯇꯥꯔꯦꯅꯦꯍꯦ꯫ ꯃꯤ ꯎꯁꯤꯠꯇꯕ ꯁꯥꯔꯗꯅ ꯍꯌꯦꯡꯒꯤ ꯇꯧꯒꯗ꯭ꯔꯥ ꯅꯪ? ꯑꯗꯨꯝꯅ ꯎꯁꯤꯠꯇꯕ ꯇꯧꯒꯗ꯭ꯔꯥ? ꯃꯅꯦꯝ ꯃꯀꯨ ꯑꯣꯠꯄꯤ ꯇꯧ ꯉꯝꯕꯤ꯫ ꯈꯪꯉꯕ꯭ꯔꯥ ꯉꯁꯤꯗꯤ ꯑꯩꯒꯤ ꯏꯒꯨꯟ? ꯍꯌꯦꯡꯒꯤ ꯍꯦꯛ ꯇꯧ ꯅꯪ ꯈꯪꯒꯗꯕꯅꯤ꯫ ꯍꯥꯏ, ꯏꯕꯦꯝꯍꯟ, ꯏꯕꯦꯝꯇꯣꯟꯗꯅꯦ ꯂꯥꯜꯂꯦ, ꯍꯌꯦꯡꯒꯤ ꯇꯧꯔꯔꯣꯏ ꯍꯥꯏꯅ ꯑꯃꯨꯛꯇꯪ ꯍꯥꯏꯔꯨꯅꯦ ꯅꯪꯕꯨ꯫ ꯇꯥꯔꯛꯂꯕꯗꯤ ꯅꯈ꯭ꯋꯥꯡꯗꯣ ꯇꯦꯛꯄ ꯇꯥꯔꯦꯍꯦ ꯅꯪꯕꯨ꯫ ꯏꯃꯥ, ꯑꯝꯇꯪ ꯈꯥꯝꯃꯨꯅꯦ ꯏꯕꯦꯝꯇꯣꯟꯁꯦ꯫ ꯏꯕꯦꯝꯇꯣꯟ, ꯑꯩ ꯍꯌꯦꯡꯒꯤ ꯑꯁꯨꯝꯅ ꯇꯧꯔꯔꯣꯏꯌꯦ꯫ ꯑꯩꯕꯨ ꯃꯈꯥꯗ ꯑꯝꯇꯪ ꯊꯥꯡꯗꯣꯛꯑꯣ꯫ ꯑꯩ ꯀꯤꯕꯅ ꯂꯣꯏꯔꯦ꯫ ꯈꯪꯉꯕ꯭ꯔꯥ? ꯃꯇꯨꯡ ꯃꯅꯥꯎ ꯍꯦꯛ ꯇꯧꯔꯕꯅꯦ꯫ ꯐꯠꯇꯦ ꯍꯥꯏꯅꯨ꯫ ꯑꯣꯛꯇꯕ ꯏꯆꯥꯅꯤꯄꯥ, ꯂꯝ ꯍꯦꯟꯕ ꯏꯃꯧ ꯅꯨꯄꯤ ꯋꯥꯔꯛꯅꯕꯒꯤꯗꯃꯛꯇ ꯊꯣꯔꯛꯂꯦꯗꯅ꯫ ꯏꯁꯣꯔꯅ ꯑꯩꯒꯤ ꯑꯋꯥꯕꯁꯦ ꯎꯔꯕ ꯖꯥꯠꯅꯤꯀꯣ꯫